ꯍꯜꯂꯣ ꯒꯥꯏꯁ, ꯉꯁꯤꯒꯤ ꯋꯥꯔꯤꯁꯤꯗꯤ ꯇꯥꯕꯗ ꯌꯥꯝꯅ ꯅꯨꯡꯉꯥꯏꯇꯕ ꯑꯃ ꯐꯥꯎꯒꯅꯤ ꯍꯥꯏꯗꯅ ꯈꯜꯂꯦ꯫ ꯃꯔꯝꯗꯤ ꯁꯥꯇ꯭ꯔꯤ ꯑꯃꯕꯨ ꯍꯥꯏꯕ ꯇꯥꯔꯦ, ꯃꯣꯔꯣꯛ ꯆꯥꯏꯗꯨꯅ ꯍꯥꯠꯄꯤꯈꯤꯕꯒꯤ ꯋꯥꯔꯤ ꯑꯃꯈꯛꯅꯤ, ꯑꯁꯦꯡꯕ ꯋꯥꯔꯤ ꯑꯃꯈꯛꯅꯤ꯫ ꯑꯩꯈꯣꯏꯅ ꯋꯥꯔꯤꯁꯤ ꯂꯤꯊꯣꯛꯆꯕ ꯃꯇꯝꯗ ꯁꯣꯏꯈꯤ ꯂꯥꯟꯈꯤꯕ ꯌꯥꯎꯔꯒꯁꯨ ꯃꯌꯥꯝꯅ ꯉꯥꯛꯄꯤꯒꯅꯤ ꯍꯥꯏꯕꯒꯤ ꯊꯥꯖꯕꯁꯤ ꯊꯝꯖꯒꯦ꯫ ꯑꯗꯨꯗꯤ ꯃꯇꯝ ꯊꯤꯟꯊꯕ ꯇꯧꯗꯅ ꯋꯥꯔꯤꯁꯤ ꯃꯇꯥꯡꯁꯤꯗ ꯍꯧꯖꯔꯒꯦ꯫ ꯃꯌꯥꯝ ꯄꯨꯟꯅ ꯇꯥꯃꯤꯟꯅꯁꯤ, ꯃꯌꯥꯝ ꯄꯨꯟꯅ ꯈꯪꯃꯤꯟꯅꯁꯤ꯫ ꯚꯤꯗꯤꯑꯣ ꯑꯁꯤꯗ ꯌꯥꯎꯒꯗꯧꯔꯤꯕ ꯅꯨꯄꯤꯁꯤꯒꯤ ꯃꯤꯡ ꯌꯥꯃꯤꯅꯤ ꯄ꯭ꯔꯤꯌꯥ ꯀꯧꯏ꯫ ꯃꯍꯥꯛꯁꯦ ꯆꯝꯃꯤ, ꯍꯔꯥꯎ ꯍꯔꯥꯎ ꯂꯩꯖꯕ ꯅꯨꯄꯤꯅꯤ꯫ ꯃꯥꯅ ꯅꯣꯛꯂꯛꯄ ꯃꯇꯝꯗ ꯑꯋꯥꯕ ꯀꯥꯎꯕ ꯉꯝꯃꯦꯗꯅ ꯍꯥꯏꯅꯩꯌꯦꯕ꯫ ꯃꯍꯥꯛ ꯂꯩꯕ ꯃꯐꯝ ꯑꯗꯨ ꯍꯔꯥꯎ ꯍꯔꯥꯎꯅ ꯅꯨꯡꯉꯥꯏꯅ ꯂꯩ ꯍꯥꯏꯗꯅ ꯍꯥꯏꯅꯩꯌꯦꯕ꯫ ꯃꯥꯒꯤ ꯃꯪꯂꯥꯟ ꯍꯥꯏꯕ ꯇꯥꯔꯒꯗꯤ ꯗꯣꯛꯇꯔ ꯑꯣꯏꯕ ꯍꯥꯏꯕꯁꯤꯅꯤ꯫ ꯃꯥꯒꯤ ꯄꯥꯝꯖꯕ ꯊꯕꯛꯁꯦ ꯑꯣꯏꯊꯣꯛꯅꯕ ꯍꯥꯏꯗꯅ ꯌꯥꯝꯅ ꯀꯟꯅꯁꯨ ꯍꯣꯠꯅꯖꯩ꯫ ꯊꯦꯡꯉ ꯊꯦꯡꯉ ꯐꯥꯎꯕꯗ ꯂꯥꯏꯔꯤꯛ ꯄꯥꯕ, ꯑꯋꯥꯕ ꯈꯪꯗꯅ ꯀꯟꯅ ꯍꯣꯠꯅꯖꯕ, ꯃꯥꯅ ꯄꯥꯝꯂꯤꯕꯗꯨ ꯑꯣꯏꯔꯛꯅꯕ ꯋꯥꯅ ꯍꯣꯠꯅꯖꯔꯤꯕ ꯃꯤꯁꯛ ꯑꯃꯈꯛꯅꯤ꯫ ꯑꯗꯨꯕꯨ ꯃꯍꯥꯛ ꯃꯁꯥꯅꯗꯤ ꯈꯪꯖꯕ ꯅꯠꯇ꯭ꯔꯤ, ꯃꯥꯒꯤ ꯄꯨꯟꯁꯤꯗ ꯑꯃꯝꯕ ꯇꯥꯟꯖꯥ ꯑꯃꯈꯛꯅ ꯉꯥꯏꯗꯨꯅ ꯂꯩꯔꯤ ꯍꯥꯏꯕꯁꯦ꯫ ꯃꯍꯥꯛꯄꯨ ꯃꯥꯡꯍꯟ ꯇꯥꯛꯍꯟꯒꯦ ꯍꯥꯏꯗꯅ ꯉꯥꯏꯔꯤꯕꯗꯤ ꯈꯪꯕ ꯉꯝꯈꯤꯗꯦ꯫ 16 ꯑꯣꯛꯇꯣꯕꯔ 2025ꯇꯅꯤ꯫ ꯅꯨꯄꯤꯁꯤ ꯃꯥꯒꯤ ꯃꯌꯨꯝꯗꯒꯤ ꯑꯦꯛꯖꯥꯝꯅꯤ ꯍꯥꯏꯗꯅ ꯊꯣꯛꯈꯤꯕ ꯑꯣꯏꯒꯗꯣꯏꯅꯤ꯫ ꯃꯍꯥꯛꯁꯤ ꯅꯥꯔꯒꯟꯊ ꯀꯣꯂꯦꯖ ꯑꯣꯐ ꯐꯥꯔꯃꯥꯁꯤꯗ ꯇꯝꯕꯅꯤ꯫ ꯅꯨꯃꯤꯠꯇꯨꯗꯤ ꯃꯥꯒꯤ ꯑꯦꯛꯖꯥꯝ ꯂꯩ ꯍꯥꯏꯗꯅ ꯊꯣꯛꯂꯛꯈꯤꯕꯅꯤ꯫ ꯑꯗꯨꯕꯨ ꯄꯨꯡ ꯃꯇꯝ ꯍꯦꯜꯂ ꯐꯥꯎꯕꯗ ꯃꯌꯨꯝꯗ ꯍꯜꯂꯛꯈꯤꯗꯦ꯫ ꯃꯌꯨꯝꯗ ꯌꯧꯔꯛꯄ ꯍꯥꯏꯕꯕꯨ ꯃꯥꯒꯤ ꯑꯁꯤꯕꯒꯤ ꯄꯥꯎ ꯈꯛꯇꯅꯤ꯫ ꯀꯃꯥꯏꯅ ꯁꯤꯗꯣꯏꯅꯣ ꯍꯥꯏꯕꯗꯨ ꯃꯌꯥꯝ ꯄꯨꯟꯅ ꯈꯪꯃꯤꯟꯅꯁꯤꯀꯣ꯫ ꯉꯁꯤꯒꯤ ꯀꯦꯁꯁꯤꯗ ꯅꯨꯄꯤ ꯑꯃꯒꯤ ꯄꯨꯟꯁꯤ ꯃꯥꯡꯕ ꯈꯛꯇ ꯎꯒꯗꯕ ꯅꯠꯇꯦꯀꯣ꯫ ꯉꯁꯤꯒꯤ ꯀꯦꯁꯁꯤꯗ ꯏꯃꯨꯡ ꯃꯅꯨꯡꯅ ꯆꯦꯛꯁꯤꯟꯕ ꯋꯥꯠꯄ, ꯄꯨꯂꯤꯁꯁꯤꯡꯅ ꯊꯤꯖꯤꯟꯕ ꯃꯇꯝꯗ ꯐꯖꯅ ꯂꯨꯞꯁꯤꯟꯗꯕ, ꯑꯗꯒꯤ ꯊꯤꯟꯊꯕ ꯃꯌꯥꯝ ꯑꯁꯤꯗꯒꯤ ꯊꯣꯛꯂꯛꯄ ꯑꯣꯏꯒꯗꯣꯏꯅꯤ ꯍꯥꯏꯕꯗꯣ ꯎꯕ ꯐꯪꯒꯅꯤ꯫ ꯆꯦꯛꯁꯤꯟꯗꯕ ꯍꯥꯏꯕꯁꯤꯅ ꯀꯌꯥꯝ ꯑꯁꯣꯏꯕ ꯑꯣꯏꯍꯜꯂꯤ, ꯏꯃꯨꯡ ꯑꯃꯕꯨ ꯀꯌꯥꯝꯅ ꯑꯃꯥꯡ ꯑꯇꯥ ꯊꯣꯛꯍꯜꯂꯤ ꯍꯥꯏꯕꯁꯨ ꯈꯪꯕ ꯉꯝꯕꯤꯒꯅꯤ꯫ ꯑꯗꯨꯅ ꯋꯥꯔꯤꯁꯤ ꯃꯃꯨꯠ ꯇꯥꯅ ꯂꯣꯏꯕ ꯐꯥꯎꯕ ꯇꯥꯃꯤꯟꯅꯁꯤ ꯍꯥꯏꯕꯁꯤ ꯑꯩꯈꯣꯏꯒꯤ ꯁꯥꯏꯠꯇꯒꯤ ꯍꯥꯏꯖꯒꯦ꯫ ꯌꯥꯃꯤꯅꯤ ꯄ꯭ꯔꯤꯌꯥ ꯀꯦꯁꯀꯤ ꯃꯇꯥꯡꯗꯅꯤ, ꯄꯨꯟꯅ ꯇꯥꯃꯤꯟꯅꯁꯤ꯫ ꯅꯨꯃꯤꯠ ꯌꯨꯡꯕ ꯄꯨꯡ 12 ꯇꯥꯕ ꯃꯇꯝꯗ ꯌꯥꯃꯤꯅꯤꯅ ꯃꯥꯒꯤ ꯃꯄꯥꯗ ꯀꯣꯜ ꯇꯧꯔꯒ ꯍꯥꯏꯔꯛꯈꯤ, "ꯑꯩꯒꯤ ꯑꯦꯛꯖꯥꯝ ꯂꯣꯏꯔꯦ, ꯑꯗꯨꯅ ꯌꯨꯝꯗ ꯍꯜꯂꯛꯑꯅꯤ" ꯍꯥꯏꯔꯒ ꯀꯣꯜ ꯊꯝꯈꯤ꯫ ꯍꯥꯏꯔꯤꯕ ꯀꯣꯜꯁꯤꯅꯁꯨ ꯃꯥꯒꯤ ꯑꯔꯣꯏꯕ ꯀꯣꯜ ꯑꯣꯏꯒꯗꯣꯏꯅꯤꯀꯣ꯫ ꯃꯍꯥꯛ ꯃꯄꯥꯗ ꯀꯣꯜ ꯇꯧꯔꯝꯂꯒ ꯒ꯭ꯔꯤꯟ ꯂꯥꯏꯟ ꯃꯦꯇ꯭ꯔꯣ ꯇꯣꯡꯉꯒ ꯃꯦꯇ꯭ꯔꯣ ꯁ꯭ꯀ꯭ꯋꯦꯔ ꯁ꯭ꯄ꯭ꯔꯤꯡꯒꯔ ꯔꯣꯗꯇ ꯀꯨꯝꯃꯦ꯫ ꯑꯗꯨꯒ ꯃꯌꯨꯝꯔꯣꯝꯗ ꯂꯥꯛꯄ ꯍꯧꯔꯦ꯫ ꯃꯁꯤꯒꯤ ꯇꯥꯟꯖꯥ ꯑꯁꯤꯗ ꯃꯉꯣꯟꯗ ꯌꯥꯝꯅ ꯇꯝꯊꯤꯕ ꯊꯧꯗꯣꯛ ꯑꯃ ꯊꯣꯛꯈꯤ꯫ ꯃꯍꯥꯛꯅ ꯈꯟꯗꯤ ꯈꯜꯂꯨꯗꯕ ꯊꯧꯗꯣꯛ ꯑꯃꯅꯦꯕ ꯊꯣꯛꯈ꯭ꯔꯤꯕꯗꯣ꯫ ꯃꯇꯝꯁꯨ ꯍꯧꯈꯤꯕꯒ ꯂꯣꯏꯅꯅ ꯅꯨꯡꯗꯥꯡꯒꯤ ꯃꯇꯝꯁꯨ ꯌꯧꯔꯛꯈꯤ꯫ ꯃꯥꯒꯤ ꯃꯌꯨꯝꯗ ꯑꯉꯛꯄ ꯄꯥꯎ ꯑꯃꯁꯨ ꯌꯧꯔꯛꯈꯤ꯫ ꯄꯥꯎ ꯑꯗꯨꯗꯤ ꯀꯔꯤꯅꯣ ꯍꯥꯏꯕꯗ, ꯀꯅꯥꯒꯨꯝꯕ ꯑꯃꯅ ꯃꯟꯇ꯭ꯔꯤ ꯁ꯭ꯀ꯭ꯋꯥꯔ ꯃꯣꯜꯒꯤ ꯃꯅꯤꯡ ꯊꯪꯕ ꯃꯥꯏꯀꯩꯗ ꯑꯁꯤꯕ ꯅꯨꯄꯤ ꯑꯃ ꯐꯪꯉꯦ꯫ ꯅꯨꯄꯤꯗꯨꯕꯨ ꯃꯐꯝ ꯑꯗꯨꯒꯤ ꯃꯤꯑꯣꯏ ꯈꯔꯅ ꯐꯪꯗꯨꯅ ꯏꯃꯔꯖꯦꯟꯁꯤ ꯀꯣꯜ ꯇꯧꯗꯨꯅ ꯄꯨꯂꯤꯁ ꯁ꯭ꯇꯦꯁꯟꯗ ꯄꯥꯎ ꯄꯤꯈꯤ꯫ ꯃꯈꯣꯏꯅ ꯌꯧꯔꯛꯄ ꯃꯇꯝꯗ ꯌꯥꯃꯤꯅꯤꯒꯤ ꯊꯋꯥꯏ ꯌꯥꯎꯗ꯭ꯔꯕ ꯍꯛꯆꯥꯡꯗꯨ ꯐꯪꯈꯤ꯫ ꯃꯍꯥꯛꯄꯨ ꯀꯨꯞꯅ ꯌꯦꯡꯁꯤꯟꯕ ꯃꯇꯝꯗ ꯃꯥꯒꯤ ꯉꯛꯁꯝꯗ ꯁꯣꯛꯄꯗꯒꯤ ꯃꯃꯤ ꯑꯃ ꯎꯕ ꯐꯪꯈꯤꯕ, ꯑꯁꯣꯛꯄꯒꯤ ꯍꯥꯏꯕ ꯇꯥꯔꯦ꯫ ꯂꯣꯏꯅꯅ ꯃꯃꯥꯏꯗꯒ ꯑꯉꯥꯡꯕ ꯃꯆꯨꯒꯤ ꯄꯥꯎꯗꯔ ꯄꯛꯇꯨꯅ ꯂꯩꯔꯝꯕ ꯎꯈꯤ꯫ ꯃꯗꯨ ꯎꯕꯗ ꯈꯪꯕꯁꯨ ꯉꯝꯈꯤ, ꯍꯥꯟꯅ ꯃꯉꯣꯟꯗ ꯃꯣꯔꯣꯛ ꯄꯥꯎꯗꯔ ꯆꯥꯏꯁꯤꯟꯕꯅꯤ ꯍꯥꯏꯕꯁꯦ꯫ ꯄꯥꯎꯗꯔ ꯆꯥꯏꯔꯒ ꯃꯍꯥꯛꯄꯨ ꯐꯥꯕꯤꯕ ꯑꯣꯏꯒꯗꯣꯏꯅꯦꯕ꯫ ꯃꯇꯥꯡꯁꯤꯗ ꯑꯇꯣꯞꯄ ꯄꯥꯎ ꯑꯃ ꯍꯥꯏꯕ ꯇꯥꯔꯒꯗꯤ, ꯅꯨꯄꯤꯁꯦ ꯃꯥꯡꯈ꯭ꯔꯦ ꯍꯥꯏꯕꯒꯤ ꯃꯤꯁꯤꯡ ꯔꯤꯄꯣꯔꯠ ꯑꯝꯇ ꯄꯤꯈꯠꯅꯔꯛꯇꯕꯁꯤꯅꯤ꯫ ꯅꯨꯃꯤꯠꯇꯨꯗ ꯃꯥꯡꯕꯅꯤ, ꯑꯗꯨꯁꯨ ꯃꯇꯝ ꯀꯌꯥ ꯑꯃ ꯂꯩꯔꯕ ꯐꯥꯎꯕꯗ ꯍꯜꯂꯛꯇꯦ ꯍꯥꯏꯕ ꯈꯪꯉꯤꯅꯦꯕ꯫ ꯔꯤꯄꯣꯔꯠ ꯑꯃꯗꯤ ꯏꯈꯠꯄ ꯐꯕꯅꯦꯕ꯫ ꯄꯨꯂꯤꯁꯅ ꯑꯉꯥꯡꯁꯤ ꯐꯪꯉꯕ ꯃꯇꯨꯡꯗ ꯑꯉꯥꯡꯒꯤ ꯃꯄꯥ ꯒꯣꯄꯥꯜꯗ ꯀꯣꯜ ꯇꯧꯔꯛꯈꯤꯕꯅꯤ꯫ ꯀꯣꯜꯗ ꯑꯗꯣꯝꯒꯤ ꯏꯆꯥꯅꯨꯄꯤꯗꯨ ꯍꯥꯏꯔꯤꯕ ꯔꯣꯗꯁꯤꯒꯤ ꯅꯥꯀꯟꯗ ꯑꯉꯥꯡꯁꯤ ꯂꯩꯔꯝꯃꯤ ꯍꯥꯏꯔꯛꯈꯤ꯫ ꯄꯥꯎꯗꯨ ꯇꯥꯕꯗ ꯃꯈꯣꯏ ꯄꯨꯝꯅꯃꯛ ꯂꯥꯛꯈꯤꯕꯅꯤ꯫ ꯑꯗꯨꯒ ꯃꯐꯝꯗꯨ ꯌꯧꯕꯒꯗꯤ ꯑꯉꯥꯡꯗꯨꯒꯤ ꯂꯩꯔꯝꯕ ꯐꯤꯕꯝ ꯑꯗꯨꯗ ꯃꯈꯣꯏ ꯉꯛꯇꯕ ꯉꯝꯈꯤꯗꯦ꯫ ꯌꯥꯃꯤꯅꯤꯒꯤ ꯍꯛꯆꯥꯡ ꯂꯩꯃꯥꯏꯗ ꯇꯥꯔꯒ ꯂꯩꯔꯝꯈꯤ꯫ ꯋꯥꯟꯊꯕ ꯅꯠꯇꯦ, ꯒ꯭ꯌꯥꯟ ꯃꯥꯡꯈꯤꯕ ꯅꯠꯇꯦ, ꯊꯋꯥꯏ ꯌꯥꯎꯗ꯭ꯔꯕ ꯍꯛꯆꯥꯡꯅꯤ ꯇꯥꯔꯤꯕꯗꯨ꯫ ꯃꯍꯥꯛꯀꯤ ꯐꯤꯕꯝꯗꯨ ꯎꯕꯗ ꯃꯅꯥꯛꯇ ꯂꯩꯔꯤꯕ ꯃꯌꯥꯝꯗꯨꯁꯨ ꯑꯃꯗꯤ ꯃꯔꯨ ꯑꯣꯏꯕ ꯃꯥꯒꯤ ꯃꯄꯥꯁꯨ ꯃꯄꯤ ꯊꯤꯡꯕ ꯉꯝꯈꯤꯗꯦ, ꯀꯞꯈꯤ꯫ ꯃꯥꯒꯤ ꯏꯃꯨꯡꯗ ꯄꯨꯂꯤꯁꯇ ꯍꯥꯏꯔꯝꯈꯤ ꯃꯗꯨꯗꯤ ꯑꯗꯨꯝꯅ ꯇꯧꯔꯝꯂꯤꯕꯁꯤ ꯆꯤꯡꯅꯕ ꯑꯃꯈꯛ ꯂꯩ꯫ ꯃꯈꯣꯏꯒ ꯌꯨꯝꯊꯪꯅꯅ ꯂꯩꯕ ꯕꯤꯒꯅꯦꯁ ꯀꯧꯏ꯫ ꯃꯇꯝ ꯈꯔꯅꯤꯒꯤ ꯃꯃꯥꯡꯗꯒꯤ ꯃꯥꯒꯤ ꯃꯑꯣꯡ ꯃꯇꯧ ꯌꯥꯝꯅ ꯇꯨꯀꯠꯆꯕ, ꯍꯩꯅꯗꯕ ꯑꯃ ꯌꯥꯝꯅ ꯇꯧꯔꯝꯃꯤ ꯍꯥꯏꯗꯅ ꯇꯝꯈꯤ꯫ ꯋꯥꯐꯝ ꯑꯁꯦ ꯇꯥꯕꯗꯒꯤ ꯄꯨꯂꯤꯁꯅꯁꯨ ꯁꯁꯄꯦꯛ ꯑꯃ ꯂꯩꯔꯦ ꯍꯥꯏꯗꯅ ꯈꯟꯈꯤꯕꯅꯤ꯫ ꯑꯗꯨꯅ ꯅꯨꯄꯥꯁꯤꯒꯤ ꯃꯌꯨꯝꯗ ꯂꯥꯛꯈꯤ꯫ ꯂꯥꯛꯄ ꯃꯇꯝꯗꯗꯤ ꯃꯌꯨꯝꯗꯣ ꯁꯣ ꯂꯣꯟꯁꯤꯟꯗꯨꯅ ꯂꯩꯔꯝꯕꯅꯤ꯫ ꯃꯁꯤꯗꯒꯤ ꯌꯥꯃꯤꯅꯤꯒꯤ ꯊꯧꯗꯣꯛꯁꯤꯗ ꯅꯨꯄꯥꯁꯦ ꯁꯣꯏꯗꯅ ꯆꯦꯟꯅꯔꯝꯃꯅꯤ ꯍꯥꯏꯗꯅ ꯈꯟꯅꯈꯤꯕꯅꯤ꯫ ꯃꯁꯤꯒꯤ ꯃꯇꯨꯡꯗ ꯅꯣꯔꯠ DCPꯗ ꯏꯟꯚꯦꯁꯇꯤꯒꯦꯁꯟ ꯍꯧꯅꯕꯒꯤꯗꯃꯛꯇ ꯇꯣꯉꯥꯟ ꯇꯣꯉꯥꯟꯕ ꯇꯤꯝ ꯑꯍꯨꯝ ꯁꯦꯝꯈꯤꯕꯅꯤ꯫ ꯂꯣꯏꯅꯅ ꯂꯣꯏꯔꯒ ꯑꯣꯄꯔꯦꯁꯟ ꯁꯔꯆ ꯍꯧꯈꯤꯕꯅꯤ꯫ ꯃꯈꯣꯏꯅ ꯃꯐꯝ ꯑꯗꯨꯗ ꯆꯠꯂꯒ ꯋꯥꯍꯪ ꯄꯥꯎꯍꯪ ꯇꯧꯕ, CCTV footage collect ꯇꯧꯕꯅꯆꯤꯡꯕ ꯄ꯭ꯔꯣꯁꯦꯁ ꯃꯊꯪ ꯃꯊꯪ ꯄꯥꯏꯈꯠꯅꯔꯝꯃꯤ꯫ ꯃꯔꯝꯗꯤ ꯅꯣꯡꯃ ꯑꯃ ꯃꯇꯝ ꯃꯥꯡꯕꯗ ꯏꯚꯤꯗꯦꯟꯁ ꯃꯌꯥꯝ ꯑꯃꯁꯨ ꯃꯥꯡꯈꯤꯕ ꯌꯥꯔꯤꯕꯅꯤ꯫ ꯑꯁꯨꯝꯅ 24 ꯑꯋꯥꯔꯁꯀꯤ ꯃꯅꯨꯡꯗ, ꯍꯥꯏꯕꯗꯤ 17 ꯑꯣꯛꯇꯣꯕꯔꯗ ꯄꯨꯂꯤꯁꯅ ꯑꯦꯀ꯭ꯌꯨꯁ ꯕꯤꯒꯅꯦꯁꯄꯨ ꯃꯥꯒꯤ ꯄꯥꯔꯠꯅꯔ ꯍꯔꯤꯁꯀꯤ ꯌꯨꯝꯗꯒꯤ ꯐꯥꯈꯤꯕꯅꯤ꯫ ꯃꯥꯒ ꯌꯥꯝꯅ ꯂꯨꯅ ꯇꯤꯟꯅꯕ ꯃꯔꯨꯞꯅꯤ꯫ ꯃꯤꯌꯥꯝꯅ ꯍꯥꯏꯅꯩ, ꯑꯇꯥꯕ ꯃꯤꯅ ꯉꯥꯡꯅꯩ, ꯀꯔꯤꯒꯨꯝꯕ ꯃꯃꯥꯡꯗ ꯍꯦꯔꯥꯁꯃꯦꯟ ꯐꯪꯈꯤꯕ ꯂꯩ, ꯅꯠꯇ꯭ꯔꯒꯅ ꯑꯇꯣꯞꯄ ꯊꯧꯗꯣꯛ ꯍꯩꯅꯗꯕ ꯊꯣꯛꯈꯤ ꯍꯥꯏꯕ ꯑꯃ ꯂꯩꯔꯒꯗꯤ, ꯃꯇꯝꯗꯨꯗ ꯑꯦꯛꯁꯟ ꯂꯧꯈꯠꯍꯧꯗꯕ ꯇꯥꯔꯒꯗꯤ, ꯅꯨꯃꯤꯠꯇꯨꯗ ꯊꯣꯛꯈꯤꯕ ꯂꯥꯏꯕꯛ ꯊꯤꯕ ꯊꯧꯗꯣꯛꯇꯨ ꯊꯣꯛꯂꯝꯂꯣꯏ ꯍꯥꯏꯅꯁꯨ ꯍꯥꯏꯔꯝꯃꯤ꯫ ꯋꯥꯔꯤꯁꯤꯗ ꯃꯉꯥꯜ ꯌꯥꯎꯗꯕ ꯋꯥꯔꯤ ꯑꯃꯁꯨ ꯂꯩꯔꯤ꯫ ꯄꯨꯝꯅꯃꯛ ꯃꯌꯥꯝꯗꯨꯁꯨ ꯑꯩ ꯂꯤꯖꯒꯦ꯫ ꯍꯦꯟꯅ ꯈꯪꯅꯕ ꯃꯃꯥꯡꯗꯒꯤ ꯐꯖꯅ ꯄꯨꯟꯅ ꯇꯥꯃꯤꯟꯅꯁꯦ꯫ ꯋꯥꯔꯤꯁꯦ ꯀꯃꯥꯏꯅ, ꯀꯗꯥꯏꯗꯒꯤ ꯍꯧꯔꯛꯑꯒ ꯀꯝꯗꯧꯅ ꯂꯩꯈꯥ ꯇꯥꯅ ꯃꯥꯡꯍꯜꯂꯝꯂꯤꯕꯅꯣ ꯍꯥꯏꯕꯗꯣ ꯄꯨꯟꯅ ꯈꯪꯃꯤꯟꯅꯒꯗꯣꯏꯅꯤ꯫ ꯁ꯭ꯔꯤꯔꯥꯝꯄꯨꯔꯥꯒꯤ ꯂꯣꯀꯦꯂꯤꯇꯤꯗ ꯂꯩꯕ ꯌꯥꯃꯤꯅꯤ꯫ ꯂꯥꯏꯔꯤꯛ ꯂꯥꯏꯁꯨ ꯍꯩ, ꯃꯥꯒꯤ ꯃꯁꯥꯒꯤ ꯄꯥꯟꯗꯝ ꯀ꯭ꯂꯤꯌꯥꯔ ꯑꯣꯏ, ꯃꯥꯒꯤ ꯀ꯭ꯋꯥꯂꯤꯐꯤꯀꯦꯁꯟꯗ ꯃꯥꯒꯤ ꯃꯥꯔꯀꯤꯡ ꯌꯥꯝ ꯐꯖꯅ ꯄꯨꯔꯛꯈꯤ꯫ ꯆꯍꯤ 2ꯁꯨ ꯅꯤꯠꯀꯤ ꯁ꯭ꯇꯗꯤ ꯇꯧꯈꯤ꯫ ꯑꯗꯨꯒ ꯃꯥꯒꯤ ꯑꯦꯟꯇ꯭ꯔꯥꯟꯁ ꯀ꯭ꯂꯤꯌꯥꯔ ꯇꯧꯕ ꯉꯝꯈꯤꯗ꯭ꯔꯕꯁꯨ ꯃꯍꯥꯛ ꯅꯤꯡꯍꯟꯅꯕ ꯇꯧꯈꯤꯗꯦ꯫ ꯃꯗꯨꯒꯤ ꯃꯍꯨꯠꯇ ꯃꯗꯨꯅ ꯊꯧꯅꯥ ꯑꯣꯏꯍꯟꯈꯤ꯫ ꯃꯍꯥꯛꯅꯁꯨ ꯈꯜꯂꯛꯈꯤ, ꯂꯝꯕꯤ ꯑꯃ ꯊꯤꯡꯕ ꯇꯥꯔꯒꯁꯨ ꯂꯝꯕꯤ ꯃꯌꯥꯝ ꯑꯃ ꯂꯩꯔꯤ ꯍꯥꯏꯕ ꯋꯥꯈꯜ ꯈꯟꯈꯤ꯫ ꯑꯗꯨꯅ ꯃꯍꯥꯛꯅ ꯅꯥꯔꯒꯣꯟ ꯀꯣꯂꯦꯖ ꯑꯣꯐ ꯐꯥꯔꯃꯥꯁꯤꯗ ꯑꯦꯗꯃꯤꯁꯟ ꯂꯧꯈꯤꯕꯅꯤ, ꯂꯣꯏꯅꯅ ꯕꯤ ꯐꯥꯔꯃꯥꯁꯤꯁꯨ ꯇꯝꯕ ꯍꯧꯔꯝꯈꯤ꯫ ꯃꯍꯥꯛ ꯃꯥꯒꯤ ꯍꯤꯡꯐꯝ ꯊꯣꯛꯄ ꯑꯗꯨꯗ ꯍꯤꯡꯕꯅꯤ꯫ ꯀꯣꯂꯦꯖ ꯆꯠꯄ, ꯍꯜꯂꯛꯄ, ꯅꯣꯠ ꯁꯦꯝꯕ, ꯃꯥꯒꯤ ꯒꯣꯜ ꯁꯦꯠ ꯇꯧꯕ, ꯃꯁꯤꯅꯦꯕ ꯃꯥꯒꯤ ꯄꯥꯟꯗꯝ꯫ ꯁꯣꯐꯠ ꯁ꯭ꯄꯣꯀꯟꯁꯨ ꯑꯣꯏ ꯃꯍꯥꯛꯁꯤ꯫ ꯃꯥꯒꯤ ꯑꯣꯖꯥꯁꯤꯡꯅ, ꯃꯥꯒꯤ ꯃꯔꯨꯞ ꯃꯄꯥꯡꯁꯤꯡꯅ ꯃꯥꯕꯨ ꯅꯨꯡꯁꯤ, ꯃꯥꯒ ꯂꯣꯏꯅꯅꯤꯡꯏ꯫ ꯑꯗꯨꯕꯨ ꯃꯌꯥꯝ ꯃꯔꯛꯇꯒꯤ ꯃꯤꯁꯛ ꯑꯃꯗꯤ ꯃꯥꯒꯤ ꯄꯨꯟꯁꯤꯗ ꯑꯃꯨꯕ ꯃꯁꯛ ꯑꯃ ꯑꯣꯏꯅ ꯂꯥꯛꯈꯤꯕꯅꯤ꯫ ꯑꯗꯨꯁꯨ ꯃꯈꯣꯏꯒꯤ ꯌꯨꯝꯒꯤ ꯍꯦꯛ ꯃꯃꯥꯡꯗ ꯂꯩꯕ ꯕꯤꯒꯅꯦꯁ ꯍꯥꯏꯔꯤꯕꯁꯤꯅꯤ꯫ ꯅꯨꯄꯥꯁꯤꯒꯤ ꯆꯍꯤ 28ꯃꯨꯛ ꯁꯨꯔꯦ꯫ ꯃꯌꯥꯝꯅ ꯅꯨꯄꯥꯁꯤ ꯁꯥꯎꯒꯟꯕ, ꯃꯁꯥꯒꯤ ꯃꯊꯧ ꯈꯪꯗꯕ ꯑꯗꯨꯒꯨꯝꯂꯕ ꯃꯤꯁꯛꯅꯤ ꯍꯥꯏꯗꯅ ꯍꯥꯏꯅꯩꯌꯦ꯫ ꯁꯝꯅ ꯍꯥꯏꯔꯕꯗ, ꯃꯤ ꯑꯃꯒꯤ ꯕꯤꯠ ꯊꯨꯗꯦꯛꯀꯦ ꯍꯥꯏꯕ ꯇꯥꯔꯒꯗꯤ ꯃꯥꯒꯤ ꯃꯤꯡ ꯄꯜꯂꯒ ꯑꯗꯨꯝ ꯌꯥꯕ ꯖꯥꯠꯅꯤ ꯐꯤꯕꯝꯗꯣ꯫ ꯍꯧꯔꯛꯄꯗꯗꯤ ꯑꯗꯨꯝ ꯐꯖꯅ ꯍꯧꯔꯛꯈꯤ꯫ ꯌꯨꯝ ꯅꯛꯅ ꯂꯩꯅꯔꯕꯅꯤꯅ ꯀꯧꯊꯣꯛ ꯀꯧꯁꯤꯟ, ꯋꯥꯔꯤ ꯋꯥꯇꯥꯏ ꯁꯥꯕ ꯇꯧꯏ꯫ ꯅꯨꯄꯤꯁꯤꯁꯨ ꯄꯣꯂꯥꯏꯠ ꯑꯣꯏꯕ, ꯁꯣꯐꯠ ꯁ꯭ꯄꯣꯀꯟ ꯑꯣꯏꯕꯅꯤꯅ ꯑꯗꯨꯝ ꯋꯥꯔꯤ ꯋꯥꯇꯥꯏ ꯁꯥꯟꯅꯕꯗ ꯅꯨꯡꯉꯥꯏ꯫ ꯏꯆꯝ ꯆꯝꯅ ꯀꯧꯕ ꯉꯥꯡꯕ ꯇꯧꯕꯅꯤ꯫ ꯕꯤꯒꯅꯦꯁꯅꯁꯨ ꯉꯥꯏꯔꯦ, "ꯑꯩ ꯂꯩꯔꯤ, ꯅꯌꯥꯝꯕ ꯂꯩꯔꯤ, ꯀꯩꯁꯨ ꯈꯜꯂꯨꯅꯨ꯫ ꯀꯤꯔꯨꯅꯨ ꯀꯥꯏꯅ ꯍꯥꯏꯕꯒꯤ ꯃꯑꯣꯡ ꯃꯇꯧꯗꯨꯗ ꯑꯗꯨꯝ ꯎꯠꯂꯦ ꯍꯥꯏꯕ ꯇꯥꯔꯦ꯫ ꯍꯥꯟꯅꯗꯤ ꯀꯩꯝꯇꯕꯨ ꯈꯜꯂꯝꯗꯕꯅꯤ, ꯑꯗꯨꯕꯨ ꯅꯨꯄꯥꯁꯤ ꯀꯨꯏꯔ ꯀꯨꯏꯔꯒ ꯃꯥꯒꯤ ꯋꯥꯉꯥꯡ ꯁꯉꯥꯡ ꯑꯃꯗꯤ ꯇꯧꯊꯣꯔꯛꯄ ꯊꯕꯛꯇ ꯍꯩꯅꯗꯕ ꯑꯃ ꯐꯥꯎꯕ ꯍꯧꯔꯛꯈꯤ꯫ ꯇꯣꯏꯅ ꯇꯣꯏꯅ ꯀꯣꯜꯒ ꯇꯧꯁꯜꯂꯛꯄ, ꯇꯦꯛꯁ ꯊꯥꯔꯛꯄ, ꯀꯣꯂꯦꯖꯇ ꯆꯠꯄꯕꯨ ꯑꯣꯏꯔꯒꯁꯨ ꯂꯝꯕꯤꯗ ꯍꯦꯛ ꯉꯥꯏꯔꯝꯕ ꯑꯗꯨꯃꯥꯏꯅ ꯇꯧꯋꯦꯕ꯫ ꯃꯥ ꯂꯩ ꯂꯩꯅ ꯀꯩꯒꯤ ꯅꯇꯣꯟꯗ ꯆꯠꯇꯣꯏꯅꯣ? ꯑꯁꯨꯝꯅ ꯐꯥꯎꯕꯗ ꯍꯥꯏꯕ ꯍꯧꯔꯛꯈꯤꯕꯅꯦꯕ꯫ ꯑꯗꯨꯕꯨ ꯌꯥꯃꯤꯅꯤꯅ ꯑꯗꯨꯝ ꯂꯩꯊꯣꯛꯇꯨꯅ ꯋꯥꯔꯤ ꯁꯥꯗꯅꯕ ꯑꯗꯨꯃꯛ ꯁꯤꯟꯈꯤ꯫ ꯑꯗꯨꯕꯨ ꯕꯤꯒꯅꯦꯁꯅ ꯁꯨꯝ ꯍꯦꯟꯖꯜꯂꯛꯈꯤꯕꯅꯦꯕ꯫ ꯃꯥꯒꯤꯗꯨꯗꯤ ꯆꯨꯝꯅ ꯅꯨꯡꯁꯤꯖꯕ, ꯄꯥꯝꯖꯕ ꯃꯥꯜꯂꯛꯇ꯭ꯔꯦꯕ꯫ ꯃꯥꯒꯤꯗꯨꯗꯤ ꯑꯩꯈꯣꯏꯒꯤ ꯌꯦꯡꯁꯤꯟꯕ ꯑꯃꯁꯨ ꯌꯥꯎꯔꯝꯈꯤ꯫ ꯃꯥꯒꯤ ꯃꯇꯝ ꯈꯪꯅ ꯍꯜꯂꯛꯄ ꯁꯦꯟꯅꯕ ꯇꯧꯏ꯫ ꯃꯁꯤꯗꯒꯤ ꯁꯣꯏꯕ ꯍꯧꯔꯛꯈꯤꯕꯅꯤ꯫ ꯃꯔꯝꯗꯤ ꯃꯁꯛ ꯈꯪꯅ ꯍꯤꯡꯖꯔꯝꯕ ꯅꯨꯄꯤꯗꯨꯒꯤ ꯄꯨꯟꯁꯤ ꯃꯈꯥ ꯇꯥꯕꯗ ꯃꯍꯥꯛꯅ ꯃꯔꯝ ꯑꯣꯏꯔꯒ ꯀꯅꯥ ꯑꯃꯠꯇꯅ ꯈꯜꯂꯨꯗꯕ ꯊꯧꯗꯣꯛ ꯑꯃꯈꯛ ꯊꯣꯛꯍꯟꯒꯗꯧꯔꯤ꯫ ꯕꯤꯒꯅꯦꯁꯅ ꯃꯥꯒꯤ ꯀꯥꯡꯕꯨ ꯈꯔꯒ ꯄꯨꯜꯂꯒ ꯃꯤꯁꯟ ꯌꯥꯃꯤꯅꯤ ꯍꯥꯏꯗꯅ ꯃꯃꯤꯡ ꯊꯣꯟꯕ ꯋꯥꯠꯁꯑꯦꯞ ꯒ꯭ꯔꯨꯞ ꯑꯃ ꯁꯦꯝꯂꯝꯃꯤ꯫ ꯃꯗꯨꯗ ꯋꯥꯍꯪ ꯑꯃ ꯑꯗꯨꯝ ꯇꯣꯏꯅ ꯍꯪꯉꯤ, ꯃꯗꯨꯗꯤ ꯃꯍꯥꯛ ꯀꯗꯥꯏꯗ ꯂꯩꯒꯦ, ꯀꯅꯥꯒ ꯆꯠꯀꯦ, ꯂꯣꯀꯦꯁꯟ ꯊꯥꯔꯛꯑꯣ ꯍꯥꯏꯕꯅꯆꯤꯡꯕ ꯃꯁꯤꯅꯤ꯫ ꯍꯧꯖꯤꯛ ꯐꯥꯎꯕꯗ ꯒ꯭ꯔꯨꯞꯇꯨꯗ ꯌꯥꯎꯔꯤꯕꯁꯤꯡꯗꯣ ꯇꯁꯦꯡꯅ ꯌꯥꯃꯤꯅꯤꯕꯨ ꯁꯦꯟꯅꯅꯕ ꯊꯥꯗꯣꯛꯄ ꯉꯥꯛꯇ ꯑꯣꯏꯔꯤꯕꯅꯦꯕ꯫ ꯕꯤꯒꯅꯦꯁꯀꯤ ꯃꯔꯨꯞ ꯉꯥꯛꯇ ꯅꯠꯇ꯭ꯔꯒꯅ ꯑꯇꯣꯞꯄ ꯌꯥꯃꯤꯅꯤꯕꯨ ꯈꯪꯕ ꯃꯤꯑꯣꯏꯁꯨ ꯌꯥꯎꯕ꯭ꯔꯥ ꯍꯥꯏꯕꯗꯤ ꯈꯪꯗ꯭ꯔꯤꯕ꯫ ꯑꯗꯨꯕꯨ ꯃꯈꯣꯏꯅ ꯇꯧꯔꯤꯕ ꯑꯗꯨꯒꯤ ꯃꯅꯨꯡ ꯌꯧꯅ ꯁꯥꯊꯤꯕ ꯁ꯭ꯇꯦꯖ ꯌꯧꯁꯤꯜꯂꯛꯑꯦ ꯍꯥꯏꯕꯅꯤ꯫ ꯕꯤꯒꯅꯦꯁꯅ ꯌꯥꯃꯤꯅꯤꯒꯤ ꯃꯇꯥꯡꯗ ꯃꯥꯒꯤ ꯏꯃꯨꯡ ꯃꯅꯨꯡꯗꯁꯨ ꯁꯤꯌꯔ ꯇꯧꯕ ꯍꯧꯕꯗꯒꯤ ꯍꯥꯏꯕ ꯇꯥꯔꯦ, ꯂꯣꯏꯅ ꯈꯪꯅꯔꯦ꯫ ꯃꯥꯒꯤ ꯏꯃꯨꯡ ꯃꯅꯨꯡꯅꯁꯨ ꯈꯔ ꯂꯩꯔꯒ ꯌꯥꯃꯤꯅꯤꯒꯤ ꯏꯃꯨꯡꯗ ꯆꯪꯁꯤꯟꯒꯦ ꯍꯥꯏꯗꯨꯅ ꯁꯤꯡꯅꯗꯨꯅ ꯂꯨꯍꯣꯡꯅꯕꯒꯤ ꯋꯥꯔꯤ ꯁꯥꯕ ꯂꯥꯛꯈꯤꯕꯅꯤ꯫ ꯑꯗꯨꯕꯨ ꯌꯥꯃꯤꯅꯤꯒꯤ ꯏꯃꯨꯡꯅꯗꯤ ꯈꯨꯗꯛꯇ ꯌꯥꯕ ꯉꯝꯂꯣꯏ ꯍꯥꯏꯗꯅ ꯍꯥꯏꯗꯣꯛꯈꯤꯕꯅꯤ꯫ ꯑꯁꯨꯝꯅ ꯔꯤꯖꯦꯛ ꯇꯧꯔꯛꯄꯗꯒꯤꯗꯤ ꯕꯤꯒꯅꯦꯁ ꯃꯥꯒꯤ ꯑꯁꯥꯎꯕ ꯍꯦꯟꯒꯠꯂꯛꯈꯤ꯫ ꯐꯠꯇꯕꯔꯣꯝꯗ ꯍꯦꯟꯅ ꯍꯦꯟꯅ ꯋꯥꯈꯜ ꯆꯤꯡꯁꯤꯟꯕ ꯍꯦꯜꯂꯝꯃꯦꯕ꯫ ꯃꯁꯤꯗꯒꯤ ꯍꯧꯔꯒ ꯅꯣꯡꯃꯁꯨ ꯑꯆꯧꯕ ꯍꯔꯥꯎ ꯀꯨꯝꯍꯩ ꯑꯃ ꯊꯣꯛꯄ ꯃꯇꯝꯗ ꯃꯤꯁꯨ ꯌꯥꯝꯅ ꯇꯤꯟꯕ ꯃꯐꯝ ꯑꯃꯗꯅꯦꯕ꯫ ꯃꯤꯌꯥꯝ ꯃꯔꯛꯇꯨꯗ ꯕꯤꯒꯅꯦꯁꯅ ꯇꯥꯟꯖꯥ ꯌꯦꯡꯂꯒ ꯌꯥꯃꯤꯅꯤꯒꯤ ꯉꯛꯁꯝꯗ ꯃꯪꯒꯜ ꯁꯨꯇ꯭ꯔ ꯌꯥꯟꯁꯤꯜꯂꯝꯃꯦꯕ꯫ ꯃꯁꯤꯈꯛ ꯅꯠꯇꯅ ꯃꯌꯥꯝ ꯃꯔꯛꯇꯨꯗ ꯀꯟꯅꯁꯨ ꯂꯥꯎꯈꯤ, "ꯍꯧꯖꯤꯛꯇꯤ ꯃꯥꯁꯦ ꯑꯩꯒꯤ ꯑꯣꯏꯔꯦ" ꯍꯥꯏꯗꯅ꯫ ꯇꯧꯔꯤꯕ ꯃꯑꯣꯡ ꯑꯗꯨꯗ ꯌꯥꯃꯤꯅꯤ ꯑꯗꯨꯛꯀꯤ ꯃꯇꯤꯛ ꯏꯀꯥꯏꯕ ꯐꯥꯎꯈꯤꯕ ꯑꯣꯏꯈꯤ꯫ ꯈꯨꯗꯛꯇ ꯂꯤꯛꯇꯨ ꯂꯪꯊꯣꯛꯑꯝꯂꯒ ꯁꯥꯎꯅ ꯑꯃꯗꯤ ꯀꯤꯅ ꯃꯌꯨꯝꯗꯨꯗ ꯍꯜꯂꯛꯑꯒ ꯇꯝꯈꯤꯕꯅꯤ꯫ ꯅꯨꯃꯤꯠꯇꯨꯗꯒꯤ ꯃꯁꯥꯗ ꯄꯥꯈꯠꯄ, ꯀꯤꯖꯕ, ꯍꯩꯅꯗꯕ ꯐꯥꯎꯈ꯭ꯔꯕꯅꯤ꯫ 22nd ꯑꯦꯄ꯭ꯔꯤꯜꯗ ꯃꯥꯒꯤ ꯃꯃꯥ ꯃꯄꯥꯅ ꯄꯨꯂꯤꯁ ꯁ꯭ꯇꯦꯁꯟ ꯆꯠꯂꯒ ꯋꯥꯔꯤ ꯄꯨꯝꯕ ꯂꯤꯗꯨꯅ ꯈꯪꯍꯟꯈꯤ ꯑꯃꯗꯤ ꯑꯀꯤꯕ ꯍꯥꯏꯕꯗꯨꯁꯨ ꯑꯣꯏꯅꯔꯦ ꯍꯥꯏꯕꯗꯒꯤ ꯄꯨꯂꯤꯁꯅꯁꯨ ꯊꯥꯖꯕ ꯄꯤꯔꯝꯈꯤ, ꯃꯇꯨꯡꯗ ꯇꯧꯗꯅꯕ ꯍꯥꯏꯗꯅ ꯉꯥꯡꯒꯦ ꯍꯥꯏꯔꯛꯈꯤ꯫ ꯋꯤꯒꯅꯦꯁꯄꯨ ꯄꯨꯂꯤꯁꯅ ꯀꯧꯔꯒ ꯊꯤꯅꯁꯨ ꯉꯥꯡꯈꯤ꯫ ꯃꯇꯨꯡ ꯑꯃꯨꯛ ꯇꯧꯔꯕꯗꯤ ꯖꯦꯜꯗ ꯂꯩꯒꯅꯤ ꯍꯥꯏꯗꯅ ꯑꯀꯤꯕ ꯄꯤꯕꯗꯒꯤ ꯋꯤꯒꯅꯦꯁꯅꯁꯨ ꯑꯃꯨꯛ ꯍꯟꯅ ꯃꯉꯣꯟꯗ ꯑꯌꯦꯠꯄ ꯄꯤꯔꯔꯣꯏ ꯍꯥꯏꯗꯅ ꯍꯥꯏꯈ꯭ꯔꯕꯅꯤ꯫ ꯑꯗꯨꯕꯨ ꯃꯁꯤꯗꯒꯤ ꯍꯦꯟꯅ ꯁꯥꯊꯤꯕ ꯑꯃ ꯑꯣꯏꯔꯛꯈꯤꯕꯅꯤ꯫ ꯌꯨꯝꯊꯪꯅꯅ ꯂꯩꯕꯅꯤ, ꯑꯗꯨꯅ ꯑꯗꯨꯝ ꯐꯥꯈꯤꯕ ꯌꯥꯏ ꯈꯟꯈꯤ꯫ ꯎꯕꯗ ꯒ꯭ꯌꯥꯟ ꯇꯥꯕ ꯁꯥꯔꯒꯁꯨ, ꯅꯣꯛꯁꯟꯅꯔꯁꯨ, ꯊꯃꯣꯏꯗꯗꯤ ꯑꯁꯥꯎꯕꯅ ꯌꯣꯝꯂꯝꯒꯗꯣꯏꯅꯤ꯫ ꯇꯥꯟꯖꯥ ꯉꯥꯏꯗꯨꯅ ꯂꯩꯕꯅꯤ꯫ ꯑꯁꯨꯝꯅ ꯂꯥꯏꯕꯛ ꯊꯤꯕ ꯃꯇꯝꯗꯨꯁꯨ ꯂꯥꯛꯑꯝꯈꯤ꯫ ꯅꯨꯃꯤꯠꯇꯨꯃꯗꯤ ꯌꯥꯃꯤꯅꯤ ꯃꯥꯒꯤ ꯃꯄꯥꯅ ꯊꯤꯜꯂꯝꯗ꯭ꯔꯦꯕ꯫ ꯃꯇꯣꯟꯗ ꯆꯠꯈꯤ꯫ ꯑꯗꯨꯒ ꯍꯜꯂꯛꯄ ꯃꯇꯝꯗꯗꯤ ꯋꯤꯒꯅꯦꯁꯅ ꯇꯥꯟꯖꯥ ꯂꯧꯔꯒ ꯃꯍꯥꯛꯄꯨ ꯐꯥꯈꯤꯕꯅꯤ꯫ ꯑꯃꯗꯤ ꯋꯥꯔꯤ ꯋꯥꯇꯥꯏ ꯈꯔ ꯇꯧꯔꯝꯕꯗꯒꯤ ꯃꯥꯅ ꯍꯥꯏꯕ ꯌꯥꯗꯦ ꯍꯥꯏꯗꯅ ꯑꯦꯇꯦꯛ ꯆꯠꯊꯈꯤꯕꯅꯤ꯫ ꯍꯥꯟꯅ ꯃꯣꯔꯣꯛ ꯆꯥꯏꯁꯟꯗꯨꯅ ꯊꯥꯡꯅ ꯑꯦꯇꯦꯛ ꯇꯧꯈꯤ꯫ ꯅꯨꯃꯤꯠꯇꯨꯗꯒꯤ ꯂꯣꯠꯈꯤꯕ ꯋꯤꯒꯅꯦꯁ ꯄꯨꯂꯤꯁꯅ ꯀꯟꯅ ꯊꯤꯗꯨꯅ 24 ꯑꯋꯥꯔꯁꯀꯤ ꯃꯅꯨꯡꯗ ꯃꯥꯒꯤ ꯃꯔꯨꯞꯀꯤ ꯃꯌꯨꯝꯗꯒꯤ ꯐꯥꯈꯤꯕꯅꯤ꯫ ꯃꯥꯒꯤ ꯃꯔꯨꯞꯁꯨ ꯐꯥꯈꯤ, ꯑꯦꯔꯦꯁ ꯇꯧꯗꯨꯅ ꯀꯁꯇꯗꯤꯗ ꯊꯝꯂꯦ꯫ ꯃꯁꯤꯗ ꯃꯌꯥꯝꯒꯤ ꯋꯥꯈꯜꯗ ꯀꯔꯤ ꯂꯩ? ꯃꯈꯣꯏꯒꯨꯝꯕꯁꯤ ꯀꯔꯝꯕ ꯆꯩꯔꯥꯛ ꯄꯤꯔꯒ ꯒ꯭ꯌꯥꯟ ꯇꯥꯔꯛꯀꯅꯤ? ꯃꯁꯤꯝꯇꯪ ꯃꯌꯥꯝꯅ ꯀꯃꯦꯟꯇ ꯍꯥꯏꯕꯤꯔꯝꯃꯣ꯫ ꯑꯗꯨꯒ ꯉꯁꯤꯒꯤ ꯋꯥꯔꯤꯁꯤ ꯃꯇꯥꯡꯁꯤꯗ ꯂꯣꯏꯁꯤꯟꯖꯔꯒꯦ꯫ ꯑꯁꯨꯝꯂꯕ ꯏꯟꯇꯔꯦꯁꯇꯤꯡ ꯑꯣꯏꯕ, ꯒ꯭ꯌꯥꯟ ꯂꯧꯁꯤꯡ ꯑꯣꯏꯒꯗꯕ ꯋꯥꯔꯤ ꯃꯌꯥꯝ ꯑꯃ ꯇꯥꯕꯤꯅꯤꯡꯕ ꯂꯩꯕ ꯇꯥꯔꯒꯁꯨ ꯑꯩꯈꯣꯏꯒꯤ ꯆꯦꯅꯦꯜꯁꯦ ꯆꯪꯕꯤꯗꯨꯅ ꯋꯥꯔꯤ ꯑꯅꯧ ꯑꯅꯧ ꯊꯥꯒꯠꯂꯛꯄ ꯉꯥꯏꯗꯨꯅ ꯂꯩꯕꯤꯌꯨ ꯍꯥꯏꯕꯁꯤ ꯃꯌꯥꯝꯒꯤ ꯃꯐꯝꯗ ꯊꯝꯖꯕꯒ ꯂꯣꯏꯅꯅ ꯉꯁꯤꯒꯤ ꯋꯥꯔꯤꯁꯤ ꯃꯇꯥꯡꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯃꯌꯥꯝ ꯄꯨꯟꯅ ꯊꯦꯡꯅꯔꯁꯤ꯫ ꯌꯥꯏꯐꯔꯦ꯫